ꯕꯦꯝ ꯀꯩ ꯍꯥꯏꯒꯦ ꯑꯩꯁꯦ ꯀꯌꯥꯝ ꯅꯨꯡꯁꯤꯒꯦ ꯏꯁ ꯑꯁꯤꯕꯨ ꯍꯪꯅꯤꯅ ꯍꯪꯉꯤꯁꯦ ꯌꯦꯡꯉꯨꯅꯦ ꯍꯧꯖꯤꯛꯄꯨ ꯑꯉꯥꯡ ꯃꯆꯥ ꯇꯧꯅ ꯑꯗꯣ ꯇꯥꯃꯣꯆꯧ ꯑꯩꯁꯦ ꯊꯥꯖꯗꯕ꯭ꯔꯥ ꯃꯥꯅ ꯑꯣꯏꯅ ꯀꯣꯏꯁꯟ ꯍꯪꯖꯜꯂꯤꯅꯦ ꯑꯩꯅ ꯍꯪꯉꯤꯁꯦ ꯍꯥꯟꯅ ꯈꯨꯝꯃꯨ ꯑꯝꯇ ꯏꯁ ꯅꯨꯡꯁꯤꯌꯦ ꯀꯩꯗꯧꯕꯩ ꯅꯨꯡꯁꯤꯔꯣꯏꯗꯣꯏꯅꯣ ꯇꯥꯃꯣꯆꯧꯕꯣ ꯑꯗꯣ ꯑꯩꯒꯤ ꯑꯟꯁꯔꯁꯨ ꯄꯤꯔꯛꯑꯣ ꯅꯪꯒꯤ ꯑꯟꯁꯔꯅ ꯑꯩ ꯅꯪꯉꯣꯟꯗ ꯀꯩꯅꯣꯝꯇ ꯍꯪꯒꯦ ꯁꯤ ꯍꯥꯟꯅ ꯈꯨꯝꯃꯣ ꯏꯁ ꯅꯪꯒꯤꯅ ꯑꯅꯤ ꯍꯣꯏ ꯍꯣꯏ ꯀꯩꯅꯣ ꯍꯪꯉꯛꯑꯣ ꯏꯕꯥꯅꯤ ꯆꯦꯜꯂꯁꯦ ꯏꯁ ꯉꯝꯃꯔꯣꯏ ꯑꯣ ꯑꯗꯨꯗꯤ ꯇꯣꯛꯑꯦ ꯊꯥꯖꯗ꯭ꯔꯦ ꯑꯩ ꯆꯠꯆꯈ꯭ꯔꯒꯦ ꯑꯁꯦꯡꯀꯤꯒ ꯆꯠꯈꯤꯒꯦ ꯇꯧꯏꯅꯦ ꯍꯣ ꯅꯇꯧ ꯌꯦꯡꯒꯦ ꯇꯧꯕꯅꯦ ꯏꯕꯨꯡꯉꯣ ꯑꯗꯨꯗꯤ ꯆꯦꯜꯂꯁꯤ ꯌꯥꯔꯕ ꯈꯗꯥꯡꯁꯦ ꯄꯥꯏꯗ꯭ꯔꯤꯕꯣ ꯉꯁꯥꯏꯗꯒꯤ ꯇꯤꯡꯊꯣꯛꯑꯕꯅꯦ ꯅꯪꯅ ꯆꯦꯜꯂꯁꯦ ꯍꯥꯏꯕꯗꯨꯗ ꯑꯩꯕꯨ ꯄꯨꯅꯤꯡꯕ ꯃꯐꯝꯗ ꯄꯨꯖꯔꯣ नग्न साधु को नग्न